ꯉꯔꯥꯡ ꯃꯅꯤꯄꯨꯔꯗ ꯂꯥꯛꯂꯝꯕ ꯏꯟꯗꯤꯌꯥꯒꯤ ꯄ꯭ꯔꯥꯏꯝ ꯃꯤꯅꯤꯁꯇꯔꯒꯤ ꯈꯣꯡꯆꯠ ꯑꯁꯤꯗ ꯃꯅꯤꯄꯨꯔꯒꯤ ꯏꯔꯥꯡꯒꯤ ꯃꯇꯥꯡꯗ ꯋꯥꯐꯝ ꯑꯃꯠꯇ ꯊꯝꯂꯝꯗꯕ ꯑꯁꯤ ꯃꯤꯌꯥꯝꯒꯤ ꯑꯄꯥꯝꯕꯒꯤ ꯑꯣꯟꯅ ꯇꯩꯅꯕꯅꯤ꯫ ꯈꯣꯡꯆꯠ ꯑꯁꯤꯗ ꯑꯐꯕ ꯄꯨꯔꯛꯇꯨꯅ ꯈꯣꯡꯒꯨꯜ ꯇꯥꯍꯜꯂꯝꯕꯒꯤ ꯃꯍꯨꯠꯇ ꯃꯍꯥꯛ ꯆꯠꯈꯤꯕꯒ ꯇꯥꯏꯔꯦꯟ ꯄꯨꯡꯐꯥꯏ ꯈꯦꯛꯇꯣꯛꯂꯒ ꯁꯦꯡꯗꯣꯛꯅꯕꯒꯤ ꯐꯤꯕꯝ ꯑꯣꯏꯔꯛꯂꯤꯕ ꯂꯥꯏꯕꯛ ꯊꯤꯕꯅꯤ ꯍꯥꯏꯅ ꯔꯤꯄꯕ꯭ꯂꯤꯀꯥꯟ ꯄꯥꯔꯇꯤ ꯑꯣꯐ ꯏꯟꯗꯤꯌꯥ ꯑꯊꯥꯋꯂꯦ ꯃꯅꯤꯄꯨꯔ ꯌꯨꯊ ꯋꯤꯡꯒꯤ ꯄ꯭ꯔꯁꯤꯗꯦꯟꯠ ꯁꯤꯇꯜ ꯑꯣꯏꯅꯥꯝꯅ ꯐꯣꯡꯗꯣꯔꯛꯂꯤ꯫ ꯈꯣꯡꯆꯠ ꯑꯁꯤꯒ ꯃꯔꯤ ꯂꯩꯅꯅ ꯀꯩꯁꯥꯝꯄꯥꯠꯇ ꯂꯩꯕ ꯄꯥꯔꯇꯤ ꯑꯁꯤꯒꯤ ꯑꯣꯐꯤꯁꯇ ꯉꯁꯤ ꯄꯥꯡꯊꯣꯛꯈꯤꯕ ꯄꯥꯎꯒꯤ ꯃꯤꯐꯝ ꯑꯃꯗ ꯁꯤꯇꯜ ꯑꯣꯏꯅꯥꯝꯅ ꯃꯈꯥ ꯇꯥꯔꯗꯨꯅ ꯉꯔꯥꯡꯒꯤ ꯄ꯭ꯔꯥꯏꯝ ꯃꯤꯅꯤꯁꯇꯔꯒꯤ ꯈꯣꯡꯆꯠ ꯑꯗꯨꯁꯨ ꯃꯅꯤꯄꯨꯔꯒꯤ ꯏꯔꯥꯡ ꯑꯁꯤꯒꯤ ꯋꯥꯔꯣꯏꯁꯤꯟ ꯑꯣꯏꯕ ꯌꯥꯕ ꯁ꯭ꯇꯦꯠ ꯑꯁꯤꯒꯤ ꯑꯐꯕ ꯀꯌꯥ ꯂꯥꯎꯊꯣꯛꯂꯝꯒꯗ꯭ꯔꯥ ꯍꯥꯏꯕꯒꯤ ꯊꯥꯖꯕ ꯑꯃꯒ ꯂꯣꯏꯅꯅ ꯍꯔꯥꯎꯕ ꯐꯣꯡꯗꯣꯛꯅꯕꯗꯒꯤ ꯉꯥꯏꯗꯨꯅ ꯂꯩꯈꯤꯕꯅꯤ꯫ ꯑꯗꯨꯕꯨ ꯃꯗꯨꯒꯤ ꯑꯣꯟꯅ ꯇꯩꯅꯕꯗ ꯆꯍꯤ 2.5 ꯍꯦꯟꯅ ꯊꯣꯛꯂꯛꯂꯤꯕ ꯏꯔꯥꯡ ꯑꯁꯤꯒꯤ ꯃꯇꯥꯡꯗ ꯋꯥꯍꯩ ꯑꯃꯠꯇ ꯄꯜꯂꯝꯗꯅ ꯆꯠꯈꯤꯕ ꯑꯁꯤꯅ ꯃꯍꯥꯛꯀꯤ ꯈꯣꯡꯆꯠ ꯑꯁꯤ ꯃꯤꯌꯥꯝꯒꯤ ꯑꯄꯥꯝꯕꯒꯤ ꯑꯣꯟꯅ ꯇꯩꯅꯕ ꯑꯣꯏꯔꯦ꯫ ꯄ꯭ꯔꯥꯏꯝ ꯃꯤꯅꯤꯁꯇꯔ ꯃꯣꯗꯤꯅ ꯃꯅꯤꯄꯨꯔꯕꯨ ꯄꯟꯗꯨꯅ ꯍꯤꯔꯝ ꯀꯌꯥꯗ ꯊꯥꯒꯠꯂꯝꯈꯤ꯫ ꯃꯗꯨꯒꯤꯗꯃꯛꯇꯗꯤ ꯃꯍꯥꯛꯄꯨ ꯊꯥꯒꯠꯂꯤ꯫ ꯑꯗꯨꯃꯛꯄꯨ ꯏꯔꯥꯡꯒꯤ ꯃꯇꯥꯡꯗ ꯋꯥꯍꯩ ꯑꯃꯠꯇ ꯄꯜꯂꯝꯗꯕ ꯑꯗꯨꯗꯤ ꯂꯥꯏꯕꯛ ꯊꯤꯕꯅꯤ꯫ ꯃꯅꯤꯄꯨꯔꯗ ꯍꯧꯖꯤꯛ ꯃꯤꯌꯥꯝꯅ ꯄꯥꯝꯂꯤꯕꯁꯤꯡ ꯑꯁꯤ ꯆꯥꯎꯈꯠ ꯊꯧꯔꯥꯡꯒꯤ ꯊꯕꯛ ꯅꯠꯇꯦ꯫ ꯏꯟꯗꯤꯌꯥꯒꯤ ꯀꯟꯁꯇꯤꯇ꯭ꯌꯨꯁꯟꯅ ꯄꯤꯕ ꯔꯥꯏꯠꯁ, ꯐ꯭ꯔꯤ ꯃꯨꯚꯃꯦꯟꯠ ꯐꯪꯗꯅ ꯂꯩꯔꯤꯕ ꯃꯅꯤꯄꯨꯔꯒꯤ ꯃꯤꯌꯥꯝꯗ ꯂꯝꯕꯤ ꯁꯦꯝꯂꯦ ꯍꯥꯏꯔꯒ ꯍꯔꯥꯎꯒꯗꯕ ꯅꯠꯇꯦ꯫ ꯁ꯭ꯇꯦꯠ ꯑꯁꯤꯗ ꯃꯤꯌꯥꯝꯒꯤ ꯃꯤꯍꯨꯠ ꯑꯣꯏꯅ ꯂꯩꯔꯤꯕ MLAꯁꯤꯡ ꯑꯃꯠꯇ ꯑꯣꯏꯅ ꯁꯔꯨꯛ ꯌꯥꯍꯟꯕꯒꯤ ꯃꯍꯨꯠꯇ ꯇꯣꯉꯥꯟ ꯇꯣꯉꯥꯟꯅ ꯊꯧꯔꯝ ꯄꯥꯡꯊꯣꯛꯈꯤꯕꯅ ꯀꯔꯤ ꯃꯔꯝꯒꯤꯅꯣ? ꯍꯥꯟꯅꯗꯒꯤ ꯅꯥꯀꯜ ꯑꯅꯤꯒꯤ ꯃꯔꯛꯇ ꯆꯪꯊꯣꯛ ꯆꯪꯁꯤꯟ ꯌꯥꯗꯅ ꯂꯩꯔꯛꯄ ꯑꯁꯤ ꯃꯍꯥꯛꯅ ꯂꯥꯛꯂꯤꯉꯩ ꯅꯥꯀꯜ ꯑꯅꯤꯃꯛꯀꯤ ꯂꯨꯆꯤꯡꯕꯁꯤꯡ ꯑꯃꯠꯇ ꯑꯣꯏꯅ ꯄꯨꯟꯁꯤꯟꯗꯨꯅ ꯆꯪꯊꯣꯛ ꯆꯪꯁꯤꯟ ꯌꯥꯍꯜꯂꯝꯗꯕꯒꯤ ꯃꯔꯝ ꯀꯔꯤꯒꯤꯅꯣ? ꯂꯩꯕꯥꯛ ꯑꯃꯒꯤ ꯄ꯭ꯔꯥꯏꯝ ꯃꯤꯅꯤꯁꯇꯔ ꯑꯃ ꯂꯥꯛꯂꯝꯃꯤ ꯍꯥꯏꯔꯒ ꯃꯍꯥꯛ ꯂꯥꯛꯂꯝꯕꯒꯤ ꯃꯌꯦꯛ ꯂꯥꯔꯕ ꯈꯨꯗꯝ ꯀꯌꯥ ꯊꯝꯂꯝꯕꯒꯤ ꯃꯍꯨꯠꯇ ꯃꯍꯥꯛ ꯍꯟꯈꯤꯕꯒ ꯂꯝꯗꯝ ꯑꯁꯤꯒꯤ ꯃꯤꯌꯥꯝꯅ ꯇꯥꯏꯔꯦꯟ ꯈꯦꯛꯇꯣꯛꯇꯨꯅ ꯁꯦꯡꯗꯣꯛ ꯆꯥꯝꯊꯣꯛꯄꯒꯤ ꯊꯕꯛ ꯇꯧꯅꯅꯕ ꯁꯤꯜꯂꯤꯕ ꯀꯔꯤꯒꯤꯅꯣ ꯍꯪꯈꯤ꯫ ꯈꯥꯏꯗꯣꯛꯄꯒꯤ ꯃꯑꯣꯡꯗ ꯇꯣꯉꯥꯟ ꯇꯣꯉꯥꯟꯅ ꯃꯤꯇꯤꯡ ꯄꯥꯡꯊꯣꯛꯂꯤꯕꯒꯤ ꯃꯔꯝ ꯀꯔꯤꯒꯤꯅꯣ? ꯑꯣꯅꯔꯦꯕꯜ ꯄ꯭ꯔꯥꯏꯝ ꯃꯤꯅꯤꯁꯇꯔ ꯂꯥꯛꯑꯒ ꯄ꯭ꯔꯥꯏꯝ ꯃꯤꯅꯤꯁꯇꯔ ꯌꯥꯎꯕ ꯐꯪꯁꯟꯁꯤꯡꯗ ꯂꯝꯗꯝꯁꯤꯒꯤ ꯃꯤꯍꯨꯠꯅꯦꯅ ꯂꯩꯔꯤꯕ ꯑꯣꯅꯔꯦꯕꯜ MLAꯁꯤꯡ ꯌꯥꯎꯍꯟꯗ꯭ꯔꯤꯕ, ꯇꯣꯉꯥꯟ ꯇꯣꯉꯥꯟꯅ ꯌꯥꯎꯍꯜꯂꯤꯕꯒꯤ ꯃꯔꯝꯅ ꯀꯔꯤꯒꯤꯅꯣ? ꯑꯣꯅꯔꯦꯕꯜ ꯄ꯭ꯔꯥꯏꯝ ꯃꯤꯅꯤꯁꯇꯔ ꯂꯥꯛꯏꯉꯩꯗ ꯆꯪꯊꯣꯛ ꯆꯪꯁꯤꯟ ꯌꯥꯅꯅꯕ ꯁꯤꯟꯕꯤꯔꯝꯗꯕꯒꯤ ꯃꯔꯝꯅ ꯀꯔꯤꯒꯤꯅꯣ? ꯃꯁꯤ RPI ꯑꯊꯋꯥꯂꯦꯒꯤ ꯌꯨꯊꯀꯤ ꯃꯥꯏꯀꯩꯗꯒꯤ ꯑꯩꯈꯣꯏ ꯃꯁꯤꯒꯤꯗꯃꯛꯇ ꯅꯨꯡꯉꯥꯏꯇꯕ, ꯄꯦꯟꯗꯕꯗꯨ ꯂꯩꯕꯥꯛꯁꯤꯗ ꯂꯨꯆꯤꯡꯕ ꯑꯃ ꯑꯣꯏꯅ ꯂꯥꯛꯂꯒꯗꯤ ꯂꯥꯛꯂꯝꯃꯤ ꯍꯥꯏꯕꯒꯤ ꯃꯌꯦꯛ ꯂꯥꯅ ꯂꯩꯍꯧꯅꯅꯕ ꯃꯌꯦꯛ ꯂꯥꯜꯂꯕ ꯐꯨꯠꯄ꯭ꯔꯤꯟꯠ ꯑꯃ ꯊꯝꯕꯤꯔꯝꯒꯗꯕꯅꯤ꯫ ꯃꯗꯨ ꯅꯠꯇꯅ ꯂꯥꯛꯂꯝꯂꯤꯕ ꯂꯨꯆꯤꯡꯕꯗꯨꯅ ꯍꯟꯈ꯭ꯔꯕ ꯃꯇꯨꯡꯗ ꯂꯝꯗꯝꯁꯤꯒꯤ ꯃꯤꯌꯥꯝꯅ ꯇꯩꯔꯦꯟ ꯄꯨꯡꯐꯥꯏ ꯈꯤꯛꯇꯣꯛꯇꯨꯅ ꯁꯦꯡꯗꯣꯛꯅꯅꯕꯒꯤ ꯈꯨꯂꯥꯛꯇ ꯂꯥꯛꯄꯗꯨꯗꯤ ꯃꯗꯨ ꯇꯧꯍꯟꯅꯤꯡꯗꯦ ꯍꯥꯏꯗꯨꯅ RPI Athawale Manipuri state ꯌꯨꯠꯀꯤ ꯃꯥꯏꯀꯩꯗꯒꯤ ꯍꯥꯏꯖꯔꯤ꯫